ꯁꯣꯁꯤꯌꯦꯜ ꯃꯦꯗꯤꯌꯥ ꯑꯃꯗꯤ ꯅ꯭ꯌꯨꯁꯄꯦꯄꯔꯁꯤꯡꯗꯒꯤ ꯃꯔꯨꯑꯣꯏꯕ ꯏ-ꯄꯥꯎꯁꯤꯡ ꯃꯤꯌꯥꯝꯗ ꯊꯝꯖꯔꯤ꯫ ꯑꯍꯥꯟꯕꯗ ꯏꯗꯨ ꯅꯤꯡꯊꯧꯗꯒꯤ ꯑꯁꯨꯝꯅ ꯑꯞꯗꯦꯠ ꯇꯧꯔꯛꯂꯤ ꯃꯗꯨꯗꯤ KNOꯒꯤ ꯄꯣꯔꯠꯐꯣꯂꯤꯑꯣ ꯑꯦꯂꯣꯀꯦꯁꯟꯗ ꯁꯦꯔꯤꯌꯦꯜ ꯅꯝꯕꯔ 9ꯗ ꯌꯥꯎꯔꯤꯕ ꯃꯣꯃꯣ ꯃꯔꯤꯡ ꯄꯥꯔꯂꯤꯌꯥꯃꯦꯟꯠ ꯍꯥꯏꯔꯤꯕ ꯅꯤꯄꯥ ꯑꯁꯤ ꯌꯨꯅꯥꯏꯇꯦꯗ ꯃꯥꯏꯅꯣꯔꯤꯇꯤꯁ ꯂꯤꯕꯔꯦꯁꯟ ꯑꯥꯔꯃꯤ, UMLA KNAꯒꯤ ꯑꯅꯧꯕ ꯀꯃꯥꯟꯗꯔ ꯏꯟ ꯆꯤꯐꯅꯤ꯫ UMLA KNAꯒꯤ ꯍꯥꯟꯅꯒꯤ CEC ꯑꯣꯏꯔꯝꯕ ꯅꯨꯡꯉꯧꯔꯧ ꯚꯤꯂꯦꯖ ꯄꯂꯦꯜꯗꯒꯤ ꯃꯤꯁꯇꯔ ꯒꯣꯐꯥꯝ ꯈꯥꯂꯤꯡꯅ ꯁꯤꯈ꯭ꯔꯕ ꯃꯇꯨꯡꯗ ꯃꯣꯃꯣ ꯃꯔꯤꯡꯅ CEC ꯑꯣꯏꯍꯧꯕꯅꯤ꯫ UMLA KNA ꯍꯥꯏꯔꯤꯕ ꯑꯁꯤ ꯈꯣꯏꯕꯨ ꯇ꯭ꯔꯥꯏꯕ, ꯁꯕ ꯇ꯭ꯔꯥꯏꯕ ꯑꯣꯐ ꯃꯔꯤꯡꯒꯤ ꯃꯐꯝꯁꯤꯡꯗ ꯑꯣꯄꯔꯦꯠ ꯇꯧꯕꯅꯤ꯫ ꯃꯔꯨꯑꯣꯏꯅ ꯀꯥꯝꯖꯣꯡ, ꯆꯥꯟꯗꯦꯜ, ꯇꯦꯡꯅꯧꯄꯜꯗ ꯑꯣꯄꯔꯦꯠ ꯇꯧꯏ꯫ KNOꯒꯤ ꯄꯣꯔꯠꯐꯣꯂꯤꯑꯣ ꯑꯦꯂꯣꯀꯦꯁꯟꯒꯤ ꯁꯦꯔꯤꯌꯦꯜ ꯅꯝꯕꯔ 20ꯗ ꯌꯥꯎꯔꯤꯕ Benjamin Lamkang games and sports ꯍꯥꯏꯔꯤꯕ ꯑꯁꯤ ꯊꯝꯅꯥꯄꯣꯛꯄꯤ ꯚꯤꯂꯦꯖ ꯆꯥꯟꯗꯦꯜꯗꯒꯤꯅꯤ꯫ ꯄꯥꯀꯟ ꯔꯤꯚꯣꯂꯨꯁꯅꯔꯤ ꯑꯥꯔꯃꯤ, PRA KNAꯒꯤ ꯀꯃꯥꯟꯗꯔꯅꯤ, ꯆꯤꯐꯅꯤ꯫ ꯑꯦꯔꯤꯌꯥ ꯑꯣꯐ ꯑꯣꯄꯔꯦꯁꯟꯅ ꯆꯥꯟꯗꯦꯜ, ꯇꯦꯡꯅꯧꯄꯜ, ꯃꯣꯔꯦꯅꯤ꯫ ꯆꯥꯟꯗꯦꯜꯒꯤ ꯈꯝꯕꯥꯊꯦꯜ ꯚꯤꯂꯦꯖꯇꯒꯤ ꯃꯤꯁꯇꯔ WS ꯃꯣꯂꯨꯟ ꯑꯅꯥꯜ ꯑꯁꯤ PRAꯒꯤ ꯆꯦꯌꯔꯃꯦꯟ ꯑꯣꯏꯕꯇ ꯅꯠꯇꯅ ꯃꯣꯔꯦꯗ ꯂꯩꯕ ꯚꯤꯂꯦꯖ ꯑꯍꯨꯝꯒꯤ ꯆꯤꯐꯁꯨ ꯑꯣꯏꯔꯤ꯫ ꯑꯍꯥꯟꯕꯗ T ꯃꯤꯅꯧ ꯑꯅꯥꯜ ꯚꯤꯂꯦꯖ, ꯃꯣꯔꯦ, ꯑꯅꯤꯁꯨꯕꯗ ꯕꯦꯇꯨꯛ ꯁꯦꯡꯀ꯭ꯔꯦꯡ ꯑꯅꯥꯜ ꯚꯤꯂꯦꯖ, ꯃꯣꯔꯦ, ꯑꯍꯨꯝꯁꯨꯕꯗ ꯃꯪꯀꯥꯡ ꯃꯌꯣꯟ ꯚꯤꯂꯦꯖ, ꯃꯣꯔꯦ꯫ UMLA ꯑꯃꯗꯤ PRA ꯍꯥꯏꯔꯤꯕ ꯑꯥꯎꯠꯐꯤꯠ ꯑꯅꯤ ꯑꯁꯤ KNO KNAꯒꯤ ꯃꯈꯥꯗ ꯑꯣꯄꯔꯦꯠ ꯇꯧꯔꯦ꯫ ꯇꯦꯡꯅꯧꯄꯜ ꯗꯤꯁꯇ꯭ꯔꯤꯛꯇ ꯍꯔꯃꯣꯟ ꯀꯦꯝꯞ, ꯆꯦꯂꯦꯞ ꯚꯤꯂꯦꯖ ꯍꯥꯏꯔꯤꯕ ꯃꯐꯝ ꯑꯁꯤꯗ ꯑꯆꯧꯕ ꯀꯦꯝꯞ ꯍꯥꯡꯗꯨꯅ 2024ꯗꯒꯤ ꯑꯣꯄꯔꯦꯠ ꯇꯧꯔꯤ꯫ ꯍꯥꯏꯔꯤꯕ ꯍꯔꯃꯣꯟ ꯀꯦꯝꯞ ꯑꯁꯤꯗ KNA KNO unit 1, UMLA KNO unit 2 ꯑꯃꯗꯤ PRA KNO unit 3 ꯍꯥꯏꯅ ꯈꯥꯏꯗꯣꯛꯇꯨꯅ ꯑꯣꯄꯔꯦꯠ ꯇꯧꯔꯤ꯫ ꯃꯊꯪꯗ ꯏ-ꯄꯥꯎ ꯃꯅꯤꯄꯨꯔ ꯑꯞꯗꯦꯠ ꯄꯦꯖꯇꯒꯤ ꯂꯧꯈꯠꯆꯔꯒ, ꯊꯕꯛꯇꯩ ꯄꯣꯊꯥꯈ꯭ꯔꯕ ꯄꯨꯂꯤꯁ ꯑꯃ IPSꯇ ꯄ꯭ꯔꯃꯣꯁꯟ ꯄꯤꯔꯛꯂꯦ꯫ ꯃꯊꯪꯗ ꯃꯣꯗꯤ ꯂꯩꯉꯥꯛ ꯑꯥꯒꯁ ꯊꯥꯗ ꯇꯨꯔꯒꯅꯤ ꯍꯥꯏꯅ ꯂꯥꯂꯨ ꯄ꯭ꯔꯁꯥꯗ ꯌꯥꯗꯕꯅ ꯐꯣꯡꯗꯣꯛꯈ꯭ꯔꯦ꯫ IMDꯅ ꯃꯅꯤꯄꯨꯔ ꯌꯥꯎꯅ ꯑꯋꯥꯡ ꯅꯣꯡꯄꯣꯛ ꯂꯝꯗꯝꯗ ꯔꯦꯗ ꯑꯦꯂꯔꯠ ꯂꯥꯎꯊꯣꯛꯈ꯭ꯔꯦ꯫ ꯃꯈꯥ ꯆꯠꯊꯔꯛꯄꯗ ꯏꯟꯗꯣ ꯃ꯭ꯌꯥꯟꯃꯥꯔ ꯉꯝꯈꯩ ꯁꯝꯕꯜ ꯈꯥꯕꯒꯤ ꯊꯕꯛ ꯀꯨꯀꯤꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯦ꯫ ꯄꯥꯎ ꯑꯁꯤ ꯄꯥꯟꯗꯝ ꯄꯥꯎꯆꯦꯗꯒꯤ ꯂꯧꯈꯠꯆꯕꯅꯤ꯫ ꯁꯦꯟꯇ꯭ꯔꯦꯜ ꯒꯚꯔꯟꯃꯦꯟꯠꯅ ꯏꯟꯗꯣ ꯃ꯭ꯌꯥꯟꯃꯥꯔ ꯉꯝꯈꯩ ꯄꯔꯤꯡ ꯁꯝꯕꯜ ꯈꯥꯕꯒꯤ ꯊꯕꯛ ꯑꯀꯟꯕ ꯃꯑꯣꯡꯗ ꯂꯦꯞꯇꯅ ꯄꯥꯏꯈꯠꯂꯛꯄꯒꯤ ꯊꯧꯑꯣꯡ ꯀꯨꯀꯤ ꯏꯟꯄꯤ ꯑꯃꯗꯤ ꯀꯨꯀꯤ ꯆꯤꯐ ꯑꯦꯁꯣꯁꯤꯌꯦꯁꯟ ꯑꯣꯐ ꯃꯅꯤꯄꯨꯔꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯀꯨꯀꯤ ꯏꯟꯄꯤ ꯃꯅꯤꯄꯨꯔ ꯑꯃꯗꯤ ꯀꯨꯀꯤ ꯆꯤꯐ ꯑꯦꯁꯣꯁꯤꯌꯦꯁꯟ ꯃꯅꯤꯄꯨꯔꯅ ꯄꯨꯟꯅ ꯊꯥꯗꯣꯔꯛꯄ ꯆꯦꯔꯣꯜ ꯑꯃꯗ ꯉꯝꯈꯩ ꯄꯔꯤꯡ ꯁꯝꯕꯜ ꯈꯥꯕꯒꯤ ꯃꯥꯌꯣꯛꯇ ꯀꯨꯀꯤ ꯃꯤꯌꯥꯝꯅ ꯌꯥꯅꯤꯡꯗꯕ ꯐꯣꯡꯗꯣꯛꯄꯒ ꯂꯣꯏꯅꯅ ꯈꯣꯡꯖꯪ ꯀꯌꯥ ꯆꯪꯁꯤꯟꯗꯨꯅ ꯂꯥꯛꯂꯕꯁꯨ ꯂꯩꯉꯥꯛꯅ ꯑꯇꯝꯅꯅ ꯐꯦꯟꯁꯤꯡꯒꯤ ꯊꯕꯛ ꯃꯈꯥ ꯆꯠꯊꯍꯜꯂꯤ꯫ ꯊꯕꯛ ꯍꯦꯟꯅ ꯈꯨꯃꯥꯡ ꯆꯥꯎꯁꯤꯟꯅ ꯄꯥꯏꯈꯠꯅꯕ ꯁꯦꯟꯇ꯭ꯔꯦꯜ ꯐꯣꯔꯁꯁꯤꯡ ꯐꯥꯎꯕ ꯃꯊꯧ ꯇꯧꯍꯟꯗꯨꯅ ꯉꯥꯛ ꯁꯦꯜꯍꯜꯂꯤ꯫ ꯉꯝꯈꯩ ꯄꯔꯤꯡ ꯁꯝꯕꯜ ꯈꯥꯕ ꯑꯁꯤ ꯃꯅꯤꯄꯨꯔꯒꯤ ꯌꯦꯜꯍꯧꯃꯤ ꯀꯨꯀꯤꯁꯤꯡꯒꯤ ꯀꯜꯆꯔꯦꯜ ꯍꯦꯔꯤꯇꯦꯖ ꯍꯦꯔꯤꯇꯦꯖ ꯑꯃꯗꯤ ꯄꯨꯟꯁꯤ ꯃꯍꯤꯡꯗ ꯆꯥꯎꯅ ꯁꯤꯡꯅꯕ ꯑꯃꯅꯤ ꯍꯥꯏꯔꯤ꯫ ꯆꯦꯔꯣꯜꯁꯤꯅ ꯃꯈꯥ ꯇꯥꯔꯗꯨꯅ ꯉꯝꯈꯩ ꯄꯔꯤꯡ ꯁꯝꯕꯜ ꯈꯥꯕ ꯃꯇꯝꯗ ꯈꯨꯜꯁꯤꯡ ꯁꯦꯠꯇꯣꯛꯅꯍꯜꯂꯤ, ꯏꯃꯨꯡꯁꯤꯡ ꯂꯥꯞꯊꯣꯛꯅꯍꯟꯕꯒꯤ ꯃꯊꯛꯇ ꯅꯥꯠꯀꯤ ꯑꯣꯏꯕ ꯊꯧꯔꯝꯁꯤꯡ ꯄꯥꯡꯊꯣꯛꯄꯗ ꯑꯃꯗꯤ ꯉꯝꯈꯩ ꯋꯥꯡꯃꯗ ꯃꯔꯨꯞ ꯃꯄꯥꯡꯁꯤꯡ, ꯃꯔꯤ ꯃꯇꯥ, ꯏꯆꯤꯜ ꯏꯅꯥꯎꯁꯤꯡ ꯋꯥꯔꯤ ꯁꯥꯕꯗ ꯑꯊꯤꯡꯕ ꯊꯝꯂꯤ꯫ ꯃꯈꯥ ꯇꯥꯅ ꯐꯨꯔꯨꯞ ꯑꯁꯤꯒꯤ ꯀꯜꯆꯔꯦꯜ ꯑꯥꯏꯗꯦꯟꯇꯤꯇꯤꯗ ꯑꯌꯦꯠꯄ ꯑꯣꯏꯔꯤ꯫ BJP ꯂꯩꯉꯥꯛꯅ ꯑꯦꯛ ꯏꯁ ꯄꯣꯂꯤꯁꯤꯒꯤ ꯁꯔꯨꯛ ꯑꯃ ꯑꯣꯏꯅ ꯀꯨꯝꯖꯥ 2018ꯗ ꯐ꯭ꯔꯤ ꯃꯨꯚꯃꯦꯟꯠ ꯔꯤꯖꯤꯝ ꯆꯠꯍꯟꯈꯤꯕ ꯃꯇꯝꯗ ꯅꯣꯔꯠ ꯏꯁ ꯃꯤꯌꯥꯝꯅ ꯑꯆꯧꯕ ꯊꯥꯖꯕ ꯊꯝꯅꯈꯤ꯫ ꯑꯗꯨꯕꯨ ꯍꯥꯏꯔꯤꯕ BJP ꯂꯩꯉꯥꯛ ꯑꯗꯨꯃꯛꯅ FMR ꯂꯧꯊꯣꯛꯅꯕ ꯋꯥꯔꯦꯞ ꯑꯃꯨꯛ ꯂꯧꯔꯛꯄꯗ ꯃꯤꯌꯥꯝ ꯊꯃꯣꯏ ꯁꯣꯛꯍꯜꯂꯦ꯫